ꯑꯩꯒꯤ ꯃꯤꯡ ꯁꯟꯖꯦꯝꯕꯝ ꯑꯣꯡꯕꯤ ꯎꯁꯥꯔꯥꯅꯤ, ꯀ꯭ꯋꯥꯀꯩꯊꯦꯜ ꯅꯤꯉꯣꯜ꯫ ꯏꯃꯥ, ꯏꯅꯥꯎꯄꯥ ꯑꯃ ꯍꯟꯗꯛ ꯅꯣꯡꯃꯩꯅ ꯀꯥꯞꯄꯝꯃꯦ ꯍꯥꯏꯕꯗꯣ ꯀꯃꯥꯏꯅ, ꯀꯔꯝꯕ ꯃꯑꯣꯡꯗꯅꯣ ꯊꯧꯗꯣꯛꯇꯣ ꯑꯝꯇ ꯍꯥꯏꯕꯤꯌꯨ, ꯏꯅꯥꯎꯄꯥꯒꯤ ꯃꯤꯡꯗꯨꯒ꯫ ꯈꯥꯝ ꯔꯤꯡꯒꯣ ꯀꯧꯏ꯫ ꯀ꯭ꯋꯥꯀꯩꯊꯦꯜꯗ ꯏꯈꯨꯔꯥꯁꯤꯡꯒꯤ ꯃꯅꯥꯛꯇ ꯂꯩꯍꯟꯕꯅꯦ꯫ ꯇꯥꯡ 5ꯒꯤ ꯅꯣꯡꯉꯥꯜꯂꯝꯗꯥꯏ ꯄꯨꯡ 5:30 ꯇꯥꯕ ꯁ꯭ꯋꯥꯏꯗ ꯈꯣꯡꯅ ꯆꯠꯂꯤꯉꯩꯁꯤꯗ ꯀꯥꯔ ꯑꯉꯥꯡꯕ ꯑꯃ ꯂꯥꯛꯑꯦꯌꯦ꯫ ꯀꯥꯔ ꯑꯉꯥꯡꯕꯁꯤꯅꯅꯦ ꯈꯥꯝꯃꯒ "ꯅꯪ ꯀꯥꯈꯠꯂꯛꯑꯣꯅ" ꯍꯥꯏꯕꯁꯤꯗ ꯃꯥꯗꯤ ꯃꯁꯛ ꯃꯆꯥ ꯈꯪꯅꯗꯕꯅꯤꯅ ꯀꯥꯈꯠꯂꯨꯗꯕ꯫ ꯑꯗꯣ ꯃꯣꯏ ꯃꯉꯥ ꯇꯔꯨꯛ ꯆꯪꯉꯒ ꯆꯤꯡꯁꯤꯜꯂꯒ ꯀꯥꯔꯗ ꯅꯝꯃꯒ ꯄꯨꯔꯦ ꯍꯥꯏꯌꯦ꯫ ꯑꯗꯨꯒ ꯄꯨꯔꯒ ꯃꯐꯝ ꯀꯗꯥꯏꯗꯅꯣ ꯈꯪꯗꯦ, ꯑꯃꯝꯕꯗꯨꯗ ꯄꯨꯔꯒ ꯃꯥꯁꯦ ꯐꯨꯔꯦꯌꯦ꯫ ꯐꯨꯔꯒ ꯅꯣꯡꯃꯩꯅꯒ ꯃꯈꯣꯡꯗ ꯀꯥꯞꯄꯗ ꯃꯈꯨꯠꯅ ꯁꯨꯃꯥꯏꯅ ꯈꯟꯕꯗ ꯃꯈꯨꯠꯇꯨꯁꯨ ꯁꯣꯛꯑꯦ, ꯃꯈꯣꯡꯁꯨ ꯂꯣꯏ ꯁꯣꯛꯑꯦ꯫ ꯌꯦꯠ ꯊꯪꯕꯒꯤ ꯃꯈꯣꯡꯁꯤꯗꯅꯦ, ꯈꯣꯡꯄꯥꯛꯁꯤꯗ ꯁꯨꯃꯥꯏꯅ ꯈꯟꯕꯁꯤꯗ ꯁꯤꯡꯂꯤ ꯅꯥꯎꯔꯤ, ꯃꯥꯒꯤ ꯈꯣꯡꯄꯥꯛꯀꯤ ꯁꯤꯡꯂꯤ ꯅꯥꯎꯔꯤꯁꯤꯡꯁꯦ ꯂꯣꯏꯅ ꯀꯛꯑꯦ ꯍꯥꯏꯕ ꯗꯥꯛꯇꯔꯅ, ꯔꯤꯝꯁꯀꯤ ꯗꯣꯛꯇꯔꯅ꯫ ꯑꯗꯨ ꯅꯪ ꯃꯁꯤꯁꯦ ꯃꯈꯣꯡꯁꯦ ꯀꯛꯇꯕ ꯌꯥꯔꯔꯣꯏ, ꯑꯗꯨ ꯃꯈꯣꯡꯁꯦ ꯍꯥꯞꯀꯗꯕꯅꯤ ꯍꯥꯏꯌꯦꯕꯀꯣ꯫ ꯑꯗꯨꯕꯨ ꯑꯩꯈꯣꯏꯅ ꯊꯋꯥꯏꯁꯦ ꯋꯥꯅ ꯂꯩꯍꯧꯔꯦ, ꯎꯄꯥꯏꯗꯤ ꯂꯩꯇꯕꯅꯤꯅ꯫ ꯑꯗꯨ ꯗꯣꯛꯇꯔꯅ ꯄꯨꯁꯟꯈ꯭ꯔꯦ ꯔꯤꯝꯁꯇ꯫ ꯑꯣꯄꯔꯦꯁꯟ ꯇꯧꯅꯦꯅ ꯄꯨꯁꯟꯈ꯭ꯔꯕ ꯃꯇꯨꯡꯗ ꯊꯣꯛꯂꯛꯄꯗꯗꯤ ꯃꯈꯣꯡꯁꯦ ꯀꯛꯇ꯭ꯔꯦ꯫ ꯃꯥꯒꯤ ꯁꯤꯡꯂꯤ ꯅꯥꯎꯔꯤ ꯃꯌꯥꯝꯁꯦ ꯍꯤꯡꯉꯝꯃꯦ꯫ ꯑꯗꯨꯅ ꯐꯣꯠꯂꯒ ꯄꯨꯊꯣꯛꯄꯤꯔꯛꯑꯦ꯫ ꯑꯗꯒꯤ ꯍꯤꯗꯥꯛ ꯂꯥꯡꯊꯛ ꯇꯧꯔꯒ ꯃꯥꯁꯦ ꯐꯅꯅꯕ ꯈꯣꯠꯅꯅꯕ ꯌꯦꯡꯉꯨ, ꯃꯣꯏꯒꯤ ꯃꯥꯏꯀꯩꯗꯩꯁꯨ ꯑꯉꯝꯕ ꯈꯔꯗꯤ ꯑꯩꯈꯣꯏꯅ ꯄꯥꯡꯕꯤꯔꯕꯅꯦꯅ ꯍꯥꯏꯔꯒ ꯄꯨꯊꯣꯔꯛꯑꯦ꯫ ꯑꯋꯥꯕ ꯍꯥꯏꯕꯕꯨ ꯃꯌꯥꯝꯕ ꯂꯩꯔꯝꯕꯗꯨꯅꯅꯦ, ꯃꯥꯒꯤ ꯑꯅꯥ ꯑꯌꯦꯛ ꯌꯥꯎꯗꯅ, ꯃꯥꯏ ꯅꯨꯄꯤꯁꯨ ꯕ꯭ꯔꯦꯟ ꯇ꯭ꯌꯨꯃꯔ ꯅꯥꯗꯅ, ꯃꯥꯒꯤ ꯍꯤꯡꯒꯣꯜ ꯁꯔꯨꯛꯁꯦ, ꯍꯧꯖꯤꯛ ꯅꯥꯔꯤꯕ ꯑꯉꯥꯡꯁꯤꯡꯒꯤ ꯍꯤꯡꯒꯣꯜ ꯁꯔꯨꯛꯁꯨ ꯃꯥꯒꯤꯁꯨ ꯂꯣꯏ ꯌꯣꯟꯊꯣꯛꯈ꯭ꯔꯕ꯫ ꯃꯥꯒꯤ ꯂꯩꯐꯝꯅꯦꯅ ꯑꯝꯇ ꯂꯩꯇ꯭ꯔꯦ꯫ ꯑꯗꯨꯒ ꯂꯩꯐꯝ ꯂꯩꯇꯕꯁꯤꯗꯤ ꯃꯥꯒꯤ ꯂꯩꯐꯝ ꯑꯃꯠꯇꯒꯤꯅꯦ ꯑꯩꯅ ꯋꯥꯔꯤꯁꯦ꯫ ꯃꯥꯒꯤ ꯂꯩꯐꯝꯗꯨ, ꯃꯥꯒꯤ ꯚꯣꯇꯔꯁꯨ ꯂꯩꯇ꯭ꯔꯦ꯫ ꯑꯗꯒꯤ ꯀꯨꯊꯤ ꯐꯪꯉꯤ, ꯀꯨꯊꯤ ꯏꯕꯤꯌꯣꯅ ꯍꯥꯏꯕ ꯃꯐꯝꯗꯨꯗ ꯃꯥꯡꯈ꯭ꯔꯦ꯫ ꯆꯦ ꯆꯥꯡꯗꯨꯁꯨ ꯑꯩꯈꯣꯏꯒ ꯂꯩꯃꯤꯟꯅꯕ ꯅꯠꯇꯕꯅꯤꯅ ꯃꯥꯒꯤ ꯚꯣꯇꯔ ꯂꯤꯁ, ꯚꯣꯠꯁꯨ ꯊꯥꯗꯗ꯭ꯔꯦ꯫ RK ꯏꯃꯨꯒꯤ ꯀꯦꯟꯗ꯭ꯔꯅꯦꯕ ꯑꯩꯈꯣꯏꯁꯦ꯫ ꯚꯣꯠ ꯊꯥꯗꯒꯦ ꯍꯥꯏꯔꯒꯗꯤ ꯑꯗꯨꯗ ꯆꯟꯗꯣꯏꯅꯦ꯫ ꯍꯥꯏꯔꯒꯗꯤ꯫ ꯑꯗꯨ ꯃꯥꯒꯤ ꯑꯗꯣ ꯃꯥꯏ ꯀꯥꯔꯗ ꯀꯩꯀꯥ ꯑꯝꯇ ꯂꯩꯇ꯭ꯔꯕꯅꯦ, ꯚꯣꯠ ꯊꯥꯗꯕ ꯌꯥꯗ꯭ꯔꯦ꯫ ꯂꯣꯏ ꯃꯥꯡꯈ꯭ꯔꯦ, ꯂꯩꯇ꯭ꯔꯦ꯫ ꯑꯗꯣ ꯑꯩꯅ ꯆꯦ ꯆꯥꯡꯁꯦ ꯑꯃꯨꯛ ꯊꯤꯔꯒ ꯀꯃꯥꯏꯅ ꯁꯥꯁꯤꯒꯦꯅꯅꯦ ꯀꯣꯏꯆꯦꯟ ꯆꯦꯜꯂꯤ꯫ ꯑꯁꯪꯕ ꯉꯥꯛꯇꯁꯨ ꯈꯜꯂꯦ, ꯃꯥ ꯉꯁꯥꯏꯁꯨ ꯐꯤꯔꯣꯜ ꯂꯨꯞꯄꯒ ꯂꯥꯛꯄꯅꯤꯀꯣ꯫ ꯃꯥꯅꯤ꯫ ꯐꯅꯦꯛꯁꯤꯃꯁꯨ, ꯑꯗꯣ ꯈꯣꯡꯎꯞꯁꯤꯃꯁꯨꯔꯥ? ꯈꯣꯡꯎꯞꯁꯤꯃꯁꯨꯅꯤ꯫ ꯑꯝꯇ ꯌꯦꯡꯍꯟꯕꯤꯌꯨꯅꯦ꯫ ꯆꯞ ꯆꯥꯕ꯭ꯔꯥ ꯏꯃꯥꯒꯤ ꯈꯣꯡꯎꯞꯁꯤꯕꯣ? ꯆꯞ ꯆꯥꯏ꯫ ꯃꯣꯖꯥꯁꯤꯃꯁꯨ꯫ ꯃꯣꯖꯥꯁꯤꯃꯁꯨ, ꯈꯣꯡꯎꯞꯁꯨ ꯌꯥꯎꯔꯦ꯫ ꯂꯨꯞꯄꯒ ꯂꯥꯛꯄꯅꯤ꯫ ꯑꯩꯒꯤ ꯑꯗꯒꯤ ꯔꯤꯝꯁꯇꯒꯤ ꯑꯅꯥꯕꯗꯨꯒꯤ ꯃꯅꯥꯛꯇ ꯂꯥꯛꯄꯅꯤ꯫ ꯏꯃꯣꯠ ꯃꯣꯠꯅꯁꯨ ꯂꯥꯛꯑꯦ꯫ ꯑꯩ ꯎꯕꯗ 360ꯒꯤ ꯏꯕꯨꯡꯉꯣꯁꯤꯅ "ꯏꯃꯥ, ꯅꯪ ꯏꯪꯉꯅꯤ, ꯐꯤꯔꯣꯟ ꯍꯣꯡꯗꯣꯛꯑꯣꯅ" ꯃꯣꯏꯅ ꯂꯣꯏ ꯄꯤꯕꯤꯔꯒ, ꯈꯣꯡꯎꯞ ꯅꯨꯡꯂꯨꯞ ꯂꯣꯏ ꯄꯤꯔꯒ ꯍꯣꯡꯗꯣꯛꯆꯕꯅꯦ꯫ ꯐꯥꯔꯃꯥꯁꯤꯒꯤ ꯄꯩꯁꯥꯁꯦ ꯂꯨꯄꯥ 12,000ꯃꯨꯛ ꯇꯣꯜꯂꯦ ꯍꯥꯏꯌꯦꯕꯀꯣ꯫ ꯐꯥꯔꯃꯥꯁꯤꯒꯤ ꯍꯥꯏꯗꯤ CMHT card ꯀꯩꯀꯥ ꯑꯝꯇ ꯁꯥꯗ꯭ꯔꯕꯅꯤꯅ, ꯑꯝꯇ ꯁꯥꯗ꯭ꯔꯕꯅꯤꯅ ꯈꯨꯗꯣꯡꯆꯥꯕꯁꯦ ꯐꯪꯗ꯭ꯔꯦꯕ ꯒꯚꯔꯟꯃꯦꯟꯠꯀꯤ꯫ ꯐꯪꯗ꯭ꯔꯦ꯫ ꯑꯗꯒꯤ ꯐꯥꯔꯃꯥꯁꯤꯒꯤ ꯄꯩꯁꯥꯁꯤꯁꯨ ꯁꯦꯡꯗꯣꯛꯄ ꯉꯝꯗ꯭ꯔꯦ꯫ ꯉꯝꯗꯕꯁꯤꯗ ꯑꯩꯅ ꯃꯣꯏꯗ ꯂꯥꯛꯑꯒ, "ꯏꯅꯥꯎꯅꯨꯄꯤꯁꯨ ꯂꯩ, ꯃꯥꯁꯨ ꯌꯥꯝ ꯋꯥꯅ ꯍꯤꯟꯖꯥꯡ ꯅꯥꯄꯤ ꯌꯣꯜꯂꯤ, ꯄꯩꯁꯥꯁꯤ ꯈꯤꯇ ꯃꯇꯦꯡ ꯄꯥꯡꯕꯤꯌꯨ" ꯍꯥꯏꯕꯗ, 360ꯒꯤ ꯏꯆꯤꯟ ꯏꯅꯥꯎꯁꯤꯡꯁꯤꯅ, "ꯏꯃꯥ, ꯑꯅꯥꯕꯒꯤ ꯄꯩꯁꯥ ꯅꯨꯡꯁꯥꯗꯣ ꯑꯩꯈꯣꯏꯅ ꯌꯦꯡꯕꯤꯔꯒꯦꯅ" ꯍꯥꯏꯕꯗꯒꯤ ꯑꯩ ꯑꯋꯥꯕ ꯄꯣꯠꯂꯨꯝꯁꯦ ꯄꯨꯊꯔꯦꯅ ꯈꯜꯂꯦ꯫ ꯏꯅꯥꯎꯅꯨꯄꯥꯁꯤꯒꯤ ꯂꯩꯐꯝꯁꯨ ꯂꯩꯇꯕꯅꯤꯅ ꯌꯥꯝ ꯋꯥꯏ ꯑꯩꯁꯦ꯫ ꯅꯣꯏꯅꯅꯦ, ꯑꯩꯒꯤ ꯑꯋꯥ ꯑꯅꯥ ꯃꯌꯥꯝ ꯇꯥꯕ ꯋꯥꯔꯤꯁꯨ ꯇꯥꯕꯤꯔꯦ, ꯑꯗꯨꯒꯅꯦ, ꯑꯩꯒꯤ ꯑꯋꯥꯕꯁꯦ ꯀꯣꯛꯇꯒꯤ ꯊꯥꯡꯗꯕꯁꯦ ꯎꯕꯗ ꯑꯩ ꯄꯩꯁꯥꯁꯦ ꯂꯧꯖꯅꯤꯡꯗ꯭ꯔꯕꯅꯦ꯫ ꯑꯗꯨꯕꯨꯅꯦ, ꯏꯆꯥꯁꯤꯡꯁꯤꯅ ꯍꯔꯥꯎ ꯍꯔꯥꯎ ꯏꯃꯥ ꯑꯋꯥ ꯑꯅꯥ ꯇꯥꯕꯒꯤ ꯃꯇꯦꯡ ꯄꯥꯡꯕꯅꯦ ꯍꯥꯏꯕꯁꯤꯗ ꯑꯩ ꯄꯩꯁꯥꯁꯦ ꯂꯧꯁꯤꯟꯖꯔꯒꯦ꯫ ꯑꯗꯨꯒ ꯃꯥꯒꯤ ꯑꯋꯥꯠ ꯑꯄꯥ ꯂꯩꯕꯤꯔꯒꯦ ꯍꯥꯏꯅ ꯑꯩ ꯂꯧꯖꯔꯦ ꯑꯉꯥꯡꯁꯤꯡꯁꯤꯗꯒꯤ꯫ ꯏꯃꯥ, ꯀꯩꯀꯩ ꯐꯤꯔꯣꯜ ꯈꯟꯕꯤꯕꯅꯣ ꯃꯌꯥꯝꯗꯁꯨ ꯑꯝꯇꯪ ꯍꯥꯏꯕꯤꯌꯨ꯫ ꯃꯌꯥꯝꯅ ꯄꯤꯕꯤꯔꯛꯄ ꯐꯤꯔꯣꯜ ꯉꯥꯛꯇꯅꯤꯀꯣ꯫ ꯏꯃꯥꯅ ꯈꯟꯕꯤꯔꯤꯕ ꯐꯤꯔꯣꯜꯁꯤꯡꯁꯦ ꯀꯔꯤ ꯀꯔꯤꯅꯣ ꯑꯝꯇꯪ ꯍꯥꯏꯕꯤꯌꯨꯅꯦ꯫ ꯀꯅꯥ ꯀꯅꯥꯒꯤꯅꯣ? ꯑꯩꯅ ꯈꯟꯖꯔꯤꯕ ꯐꯤꯁꯦ ꯁꯤꯁꯤꯅꯅꯦ, ꯑꯩꯒ ꯂꯩꯃꯤꯟꯅꯕꯗ ꯑꯉꯥꯡ ꯑꯃ, ꯀꯩꯅꯣ, ꯄꯥꯡꯒꯜ ꯅꯨꯄꯤ ꯑꯃ ꯂꯩ꯫ ꯃꯥꯒꯤ ꯃꯆꯥꯗꯣ ꯀꯧꯇꯥꯗ ꯀꯩꯅꯣ, ꯅꯣꯡꯃꯩ ꯕꯣꯝꯅ ꯄꯥꯟꯗꯅ ꯃꯈꯨꯠ ꯁꯣꯛꯑꯦꯅ, ꯑꯗꯨꯒꯤ ꯃꯥꯒꯤ ꯑꯣ, ꯃꯥꯒꯤꯗꯃꯛꯇ ꯄꯤꯕꯤꯒꯦꯅ꯫ ꯑꯇꯣꯝꯕꯤꯗꯨꯒꯤꯗꯃꯛꯇ ꯑꯩꯅ ꯁꯤꯃ ꯈꯟꯕꯤꯔꯦ꯫ ꯍꯣꯏ, ꯃꯌꯥꯝꯒꯤꯁꯨ ꯄꯨꯕꯤꯔꯤꯅꯦꯕ ꯏꯃꯥꯅ ꯄꯨꯕꯤꯔꯤꯁꯦ, ꯍꯣꯏ꯫ ꯑꯗꯒꯤ ꯅꯥꯍꯧꯔꯤꯕ ꯏꯅꯥꯎꯅꯨꯄꯥꯗꯨꯒꯤꯅꯦ, ꯃꯣꯝꯄꯥꯛ ꯐꯤꯗꯛ ꯑꯣꯏꯒꯦꯅ꯫ ꯑꯗꯒꯤ ꯑꯩꯅ ꯐꯤ ꯑꯆꯣꯠꯄꯁꯦ ꯑꯩꯅ ꯁꯦꯠꯂꯒ ꯂꯥꯛꯄꯅꯤ, ꯁꯤꯁꯨ ꯃꯣꯏꯅ ꯍꯣꯡꯗꯣꯛꯄꯤꯔꯣ, ꯁꯤꯒꯤ ꯏꯃꯥ ꯐꯅꯦꯛꯁꯦ꯫ ꯅꯥꯔꯅꯤ ꯍꯥꯏꯗꯅ ꯁꯤꯃ ꯊꯝꯃꯦ꯫ ꯑꯗꯒꯤ ꯏꯃꯥ ꯅꯪꯒꯤ ꯈꯣꯡꯎꯞ ꯈꯜꯂꯣ ꯍꯥꯏꯌꯦ꯫ ꯑꯩꯅ ꯐꯔꯦ ꯐꯔꯦ, ꯑꯗꯨꯗꯤ ꯍꯧꯖꯤꯛ ꯅꯥꯔꯤꯕ ꯏꯅꯥꯎꯅꯨꯄꯥꯗꯨꯒꯤ ꯁꯦꯟꯗꯜꯗꯨ ꯑꯩꯅ ꯑꯃ ꯈꯜꯂꯦ꯫ ꯑꯗꯒꯤ ꯁꯤꯁꯤꯅ ꯑꯩꯒꯤ ꯇꯣꯡꯅꯅꯕꯅ ꯑꯩꯅ ꯂꯧꯔꯦ, ꯇꯣꯡꯖꯔꯒꯦꯅ꯫ ꯑꯗꯩ ꯁꯤꯁꯤꯅ ꯑꯩꯒꯤ ꯑꯉꯥꯡꯁꯤꯡꯅ ꯁꯤꯖꯤꯟꯅꯕꯁꯨ ꯌꯥꯕꯅ ꯃꯣꯏꯅꯁꯨ ꯄꯤꯕꯤꯔꯦ꯫ ꯁꯤꯒꯤ ꯈꯣꯡꯎꯞꯁꯤꯡꯁꯤꯅ ꯖꯦꯀꯦꯠ ꯑꯃꯨꯕ, ꯖꯦꯀꯦꯠꯅꯦ, ꯑꯗꯒꯤ ꯃꯥꯒꯤ ꯇꯤ ꯁꯥꯔꯠ, ꯇꯤ ꯁꯥꯔꯠ ꯌꯥꯎꯔꯦ꯫ ꯑꯗꯒꯤ ꯌꯥꯝ ꯌꯥꯎꯔꯦ꯫ ꯑꯩꯅꯅꯦ, ꯏꯄ꯭ꯋꯥ ꯅꯨꯄꯥꯁꯦ ꯏꯃꯥ ꯏꯄꯥꯁꯨ ꯂꯩꯇ꯭ꯔꯕꯅꯤꯅ ꯀꯣꯛꯁꯤꯗ ꯑꯗꯨꯝ ꯑꯩꯅꯁꯨ ꯌꯨꯝꯒꯤ ꯑꯍꯜ ꯑꯣꯏꯕꯅꯤꯅ ꯃꯥꯒꯤ ꯋꯥꯈꯜꯁꯦ ꯑꯗꯨꯝ ꯈꯟꯕ ꯃꯇꯝꯗ, ꯃꯇꯦꯡꯁꯦ ꯀꯃꯥꯏꯅ ꯂꯧꯒꯗꯒꯦ, ꯀꯅꯥꯗꯒꯤ, ꯃꯔꯤ ꯃꯇꯥꯗꯒꯤ ꯂꯧꯔꯁꯨ ꯃꯔꯤ ꯃꯇꯥꯁꯤꯡꯁꯦ ꯌꯥꯝ ꯅꯨꯡꯉꯥꯏ ꯌꯥꯏꯐꯕꯁꯨ ꯅꯠꯇꯕꯅꯤꯅ ꯑꯩꯅ ꯀꯃꯥꯏꯅ ꯇꯧꯁꯤꯒꯦ ꯍꯥꯏꯕꯗ ꯋꯥꯈꯜꯁꯦ ꯊꯣꯛꯇ꯭ꯔꯦꯕ꯫ ꯑꯗꯨ ꯍꯧꯖꯤꯛꯇꯤꯅꯦ, 360 ꯁꯤꯡꯖꯃꯩꯒꯤꯁꯤꯗ ꯂꯥꯛꯄ ꯃꯇꯝꯗ ꯑꯩꯒꯤ ꯑꯋꯥ ꯑꯅꯥ ꯂꯣꯏꯅ ꯊꯥꯡꯊꯕꯒ ꯆꯞ ꯃꯥꯟꯅꯈ꯭ꯔꯦ꯫ ꯏꯄ꯭ꯋꯥ ꯅꯨꯄꯥꯁꯤꯒꯤ ꯂꯩꯐꯝ ꯂꯩꯔꯅꯤꯀꯣ ꯍꯥꯏꯅ ꯈꯟꯕꯗ ꯑꯩ ꯅꯨꯡꯉꯥꯏꯕ ꯑꯃ ꯄꯣꯛꯑꯦ꯫ ꯑꯅꯧꯕ ꯃꯄꯣꯛ ꯑꯃ ꯄꯣꯛꯑꯦ ꯏꯄ꯭ꯋꯥ ꯅꯨꯄꯥꯁꯤꯒꯤꯅ ꯈꯜꯂꯤ꯫ ꯈꯣꯡꯗꯤ ꯁꯤ ꯁꯥꯇꯤꯟꯁꯨ ꯄꯨꯔꯛꯇ꯭ꯔꯦ꯫ ꯆꯣꯠꯂꯁꯨ ꯆꯣꯠꯂꯅ ꯑꯩ ꯃꯣꯏꯁꯤꯗꯗꯤ ꯑꯝꯇ ꯎꯅꯒꯦ, ꯏꯄ꯭ꯋꯥ ꯅꯨꯄꯥꯁꯤꯒꯤ ꯑꯋꯥꯕꯁꯦ ꯈꯤꯇꯪ ꯀꯣꯛꯅꯕ ꯍꯥꯏꯅ ꯊꯤꯔꯛꯄꯁꯤꯗ ꯑꯍꯜ ꯑꯃꯅ ꯇꯥꯛꯂꯛꯑꯦ꯫ ꯁꯨꯃꯥꯏꯅ ꯇꯨ ꯇꯨ ꯁꯤꯗ ꯆꯠꯂꯨ, ꯑꯗꯨꯒ ꯁꯤꯒꯤ ꯌꯨꯝꯒꯤ ꯆꯨꯊꯦꯛꯁꯤꯗ ꯍꯥꯏꯖꯤꯜꯂꯒꯅꯦ, ꯁꯤꯡꯖꯃꯩ 360ꯒꯤ ꯌꯨꯝ ꯀꯗꯥꯏꯅꯣ ꯍꯥꯏꯕꯗ ꯂꯣꯏ ꯈꯪꯉꯕꯅꯦꯅ ꯍꯥꯏ꯫ ꯑꯗꯩꯗꯤ ꯊꯣꯡꯒꯥꯟꯗꯨꯗ ꯅꯨꯄꯥ ꯑꯃꯁꯨ ꯂꯦꯞꯄ ꯂꯩꯔꯝꯃꯦꯕ꯫ ꯑꯍꯟꯗꯨꯅ "ꯂꯥꯛꯑꯣ, ꯂꯥꯛꯑꯣ, ꯆꯪꯉꯛꯑꯣꯅ" ꯇꯧꯔꯒ ꯁꯤ ꯌꯨꯝꯁꯤꯗ ꯆꯪꯉꯛꯑꯦ꯫ ꯑꯗꯨꯒ ꯑꯩꯅ ꯏꯄ꯭ꯋꯥ ꯅꯨꯄꯥꯁꯤꯒꯤ ꯑꯋꯥꯕꯁꯦ ꯂꯤꯔꯦ꯫ ꯃꯃꯥ ꯃꯄꯥꯁꯨ ꯂꯩꯇ꯭ꯔꯦ, ꯃꯌꯥꯝꯕ ꯑꯃ ꯂꯩꯔꯝꯃꯦ, ꯑꯗꯨꯁꯨ ꯒꯥꯔꯤ ꯑꯦꯛꯁꯤꯗꯦꯟꯗ ꯂꯩꯈꯤꯗ꯭ꯔꯦ꯫ ꯑꯗꯒꯤ ꯃꯇꯩꯃꯗꯨꯁꯨ ꯕ꯭ꯔꯦꯟ ꯇ꯭ꯌꯨꯃꯔ ꯇꯧꯔꯒ ꯂꯩꯈꯤꯗ꯭ꯔꯦ꯫ ꯑꯗꯨꯅ ꯃꯥꯒꯤ ꯂꯩꯐꯝ ꯆꯥꯐꯝꯗꯨꯁꯨ ꯃꯣꯏꯅ ꯍꯤꯡꯒꯣꯜ ꯁꯝꯕꯜꯗꯣ ꯑꯅꯥ ꯑꯌꯦꯛ ꯌꯥꯎꯗꯅ ꯌꯣꯟꯊꯣꯛꯈꯤꯕꯅꯤꯅ ꯂꯧꯍꯧꯗ꯭ꯔꯦ꯫ ꯃꯥꯁꯦ ꯌꯥꯝ ꯋꯥꯅ ꯂꯩꯔꯦꯅ ꯋꯥꯔꯤ ꯁꯥꯕꯁꯤꯗ ꯃꯣꯏ ꯃꯌꯥꯝꯅ ꯃꯇꯦꯡ ꯄꯥꯡꯕꯤꯔꯦ꯫ ꯑꯗꯒꯤꯗꯤ ꯑꯩ ꯀꯣꯛꯇ ꯄꯨꯔꯝꯕ ꯑꯋꯥꯕꯁꯦ ꯄꯨꯔꯥ ꯀꯣꯛꯄꯒ ꯆꯞ ꯃꯥꯟꯅꯈ꯭ꯔꯦ꯫ ꯑꯩ ꯌꯥꯝ ꯋꯥꯅ ꯂꯩꯔꯝꯕꯅꯦꯕ ꯑꯉꯥꯡꯁꯤꯒꯤ꯫ ꯀꯃꯥꯏꯅ ꯇꯧꯔꯒ ꯃꯥꯁꯦ ꯃꯇꯦꯡ ꯄꯥꯡꯁꯤꯒꯦꯅ, ꯑꯩꯒꯤ ꯄꯩꯁꯥ ꯅꯨꯡꯁꯥ ꯊꯣꯛꯄꯁꯨ ꯅꯠꯇꯦ, ꯀꯔꯤ ꯇꯧꯁꯤꯒꯦꯅ ꯈꯜꯂꯝꯕꯗꯣ, ꯍꯧꯖꯤꯛꯇꯤ ꯃꯣꯏ ꯃꯌꯥꯝꯅ ꯃꯇꯦꯡ ꯄꯥꯡꯕꯤꯕꯁꯦ ꯑꯩ ꯑꯁꯨꯛꯀꯤ ꯃꯇꯤꯛ ꯅꯨꯡꯉꯥꯏꯔꯦ꯫ ꯃꯣꯏꯁꯦ ꯑꯐꯕ ꯑꯣꯏꯔꯁꯅꯨꯅ ꯑꯩ ꯈꯟꯖꯔꯦ꯫ ꯍꯣꯏ, ꯍꯣꯏ, ꯂꯥꯛꯄꯤꯌꯣ ꯅꯥꯕ ꯐꯔꯀꯥꯟꯗ꯫